ꯁꯔꯦꯡꯁꯤ ꯑꯩꯈꯣꯏ ꯃꯤꯌꯥꯝꯅ ꯋꯥꯅꯤꯡꯉꯥꯏ ꯂꯩꯇ꯭ꯔꯦ꯫ ꯃꯔꯥꯡ ꯀꯥꯏꯅ ꯑꯗꯨꯝ ꯆꯍꯤꯁꯤꯗꯒꯤ ꯄ꯭ꯔꯗꯛꯁꯦ ꯍꯦꯟꯅ ꯄꯨꯊꯣꯛꯑꯅꯤ, ꯑꯗꯨꯒ ꯃꯃꯜꯁꯤꯁꯨ ꯍꯧꯖꯤꯛ ꯂꯩꯔꯤꯕ ꯃꯃꯜꯁꯤꯗꯒꯤꯁꯨ ꯌꯥꯝ ꯀꯥ ꯍꯦꯟꯅ ꯇꯥꯗ꯭ꯔꯒꯁꯨ ꯇꯥꯗꯤ ꯇꯥꯊꯔꯅꯤ ꯑꯊꯨꯕ ꯃꯇꯝꯗ꯫ ꯏꯟꯗꯤꯌꯥꯒꯤ ꯈꯨꯡꯒꯪꯁꯤꯡꯗ ꯑꯦꯀ꯭ꯋꯥꯀꯜꯆꯔꯅ ꯏꯀꯅꯃꯤ ꯑꯃꯗꯤ ꯂꯥꯏꯚꯂꯤꯍꯨꯗꯇ ꯑꯆꯧꯕ ꯑꯍꯣꯡꯕ ꯑꯃ ꯄꯨꯔꯛꯂꯤ꯫ ꯑꯆꯧꯕ ꯃꯪꯂꯥꯟ ꯑꯃꯒ ꯂꯣꯏꯅꯅ ꯑꯄꯤꯛꯄ ꯁꯔꯦꯡꯒꯤ ꯐꯥꯔꯝ ꯇꯧꯔꯤꯕ ꯐꯤꯁ ꯐꯥꯔꯃꯔ ꯑꯃꯅ ꯏꯟꯗꯤꯌꯥꯕꯨ ꯗꯤꯚꯦꯂꯞ ꯅꯦꯁꯟ ꯑꯃ ꯑꯣꯏꯍꯟꯕꯗ ꯊꯧꯗꯥꯡ ꯈꯔꯗꯤ ꯂꯧꯔꯤ꯫ ꯍꯤꯔꯝ ꯑꯁꯤꯒꯤ ꯃꯇꯥꯡꯗ ꯏꯝꯄꯦꯛ ꯅ꯭ꯌꯨꯖꯀꯤ ꯚꯤꯗꯤꯑꯣ ꯖꯔꯅꯦꯂꯤꯁ ꯁꯥꯏꯈꯣꯝ ꯔꯨꯕꯦꯟ ꯑꯃꯗꯤ ꯀꯦꯃꯦꯔꯥ ꯄꯔꯁꯟ ꯄꯤ ꯕꯣꯕꯣꯗꯒꯤ ꯄꯥꯎꯗꯝ ꯑꯃ꯫ ꯁꯔꯦꯡ ꯍꯥꯏꯔꯒ ꯈꯪꯅꯔꯤꯕ ꯉꯥ ꯃꯈꯜ ꯑꯁꯤ ꯏꯟꯗꯤꯌꯥꯒꯤ ꯊꯨꯝꯍꯤ ꯆꯦꯟꯗꯕ ꯏꯁꯤꯡꯗ ꯂꯩꯕ ꯌꯥꯝꯅ ꯄꯥꯝꯅꯔꯤꯕ ꯉꯥ ꯃꯈꯜ ꯑꯃꯅꯤ꯫ ꯃꯇꯝ ꯑꯃꯗ ꯃꯄꯨꯡ ꯑꯣꯏꯅ ꯇꯨꯔꯦꯜꯗꯒꯤ ꯐꯥꯅꯔꯝꯕ ꯉꯥ ꯑꯣꯏꯖꯔꯕꯁꯨ, ꯍꯧꯖꯤꯛꯇꯤ ꯁꯥꯏꯟꯇꯤꯐꯤꯀꯦꯂꯤ ꯐꯥꯔꯝ ꯇꯧꯗꯨꯅ ꯇ꯭ꯔꯦꯗꯤꯁꯅꯦꯜ ꯅꯣꯂꯦꯖ ꯑꯗꯨ ꯃꯣꯗꯔꯟ ꯕꯤꯖꯤꯅꯦꯁꯇ ꯑꯣꯟꯊꯣꯔꯛꯂꯤ꯫ ꯏꯝꯐꯥꯜ ꯋꯦꯁ ꯗꯤꯁꯇ꯭ꯔꯤꯛꯀꯤ ꯀꯣꯟꯊꯧꯖꯝ ꯇꯣꯞ ꯈꯥꯕꯤ ꯍꯥꯏꯔꯤꯕ ꯈꯨꯜ ꯑꯁꯤꯗ ꯏꯕꯣꯆꯧ ꯊꯤꯌꯥꯝꯅ ꯁꯥꯏꯟꯇꯤꯐꯤꯛ ꯑꯦꯀ꯭ꯋꯥꯀꯜꯆꯔ ꯄ꯭ꯔꯦꯛꯇꯤꯁ ꯁꯤꯖꯤꯟꯅꯗꯨꯅ quality seed, balance feed, water management ꯑꯃꯗꯤ ꯗꯤꯖꯤꯖ ꯀꯟꯇ꯭ꯔꯣꯜ ꯇꯧꯗꯨꯅ ꯉꯥꯒꯤ ꯄꯣꯠꯊꯣꯛ ꯑꯃꯗꯤ ꯏꯟꯀꯝ ꯍꯦꯟꯒꯠꯍꯟꯕ ꯉꯝꯂꯦ꯫ ꯆꯍꯤ 25ꯔꯣꯝ ꯃꯤꯖꯣꯔꯥꯝꯗ ꯒꯚꯔꯟꯃꯦꯟꯠ ꯍꯥꯌꯔ ꯁꯦꯀꯦꯟꯗꯔꯤꯒꯤ ꯐꯤꯖꯤꯛꯁꯀꯤ ꯂꯦꯛꯆꯔꯔ ꯑꯣꯏꯅ ꯊꯕꯛ ꯇꯧꯔꯝꯂꯕ ꯃꯇꯨꯡꯗ, ꯃꯅꯤꯄꯨꯔ ꯑꯁꯤ ꯉꯥꯒꯤ ꯄꯣꯠꯊꯣꯛꯇ ꯃꯤꯄꯥꯜ ꯇꯥꯡꯍꯜꯂꯣꯏ ꯍꯥꯏꯕꯒꯤ ꯄꯥꯟꯗꯝꯗ ꯚꯂꯟꯇꯔꯤ ꯔꯤꯇꯥꯌꯔꯃꯦꯟꯠ ꯂꯧꯗꯨꯅ ꯃꯍꯥꯛꯀꯤ ꯈꯨꯜꯗ ꯑꯃꯨꯛ ꯍꯜꯂꯛꯇꯨꯅ ꯃꯩꯇꯩ ꯉꯀ꯭ꯔꯥ ꯑꯃꯗꯤ ꯎꯀꯥꯕꯤ ꯃꯥꯏ ꯄꯥꯛꯅ ꯄꯨꯊꯣꯛꯈ꯭ꯔꯕ ꯃꯇꯨꯡꯗ, ꯃꯤꯌꯥꯝꯅ ꯄꯥꯝꯅ ꯆꯥꯅꯔꯤꯕ ꯁꯔꯦꯡ ꯍꯥꯏꯔꯤꯕ ꯉꯥ ꯃꯈꯜ ꯑꯁꯤꯗ ꯃꯤꯠꯌꯦꯡ ꯆꯪꯁꯤꯟꯗꯨꯅ ꯁꯔꯦꯡꯒꯤ ꯄꯣꯠꯊꯣꯛꯁꯨ ꯃꯥꯏ ꯄꯥꯛꯅ ꯄꯨꯊꯣꯛꯄ ꯉꯝꯂꯦ꯫ ꯊꯥꯏꯅ ꯃꯃꯥꯡꯉꯩꯗ ꯁꯔꯦꯡꯁꯦ ꯂꯩꯔꯝꯃꯒꯁꯨ ꯏꯊꯥꯏ ꯗꯥꯝꯅ ꯊꯥꯖꯤꯟꯈꯤꯅ ꯃꯥꯡꯈ꯭ꯔꯕꯅꯦꯕ, ꯃꯅꯤꯄꯨꯔꯗ ꯐꯪꯗ꯭ꯔꯕꯅꯦꯕ꯫ ꯑꯗꯨꯕꯨ ꯍꯧꯖꯤꯛꯇꯤ ꯁꯥꯏꯟꯇꯤꯐꯤꯛ ꯑꯩꯈꯣꯏ ꯅꯣꯂꯦꯖ ꯃꯌꯥꯝ ꯑꯃ ꯄꯨꯊꯣꯛꯇꯅ ꯑꯩꯈꯣꯏ ꯐꯥꯔꯃꯔꯁꯤꯡꯅ ꯄ꯭ꯔꯖꯥꯗ ꯈꯔ ꯃꯃꯜꯕꯨꯗꯤ ꯋꯥꯡꯉꯤ, ꯇꯥꯡꯅ ꯑꯩꯈꯣꯏ ꯄꯨꯊꯣꯛꯇꯨꯅ ꯄꯤꯕ ꯉꯝꯃꯦ꯫ ꯁꯦꯟꯗꯣꯡꯁꯨ ꯁꯔꯦꯡꯁꯤ ꯌꯥꯝꯅ ꯂꯩꯕ ꯄꯣꯠ ꯑꯃ ꯑꯣꯏ꯫ ꯑꯗꯨꯒꯤꯗꯃꯛꯇꯗꯤ ꯑꯃꯨꯛ ꯑꯩꯈꯣꯏ ꯃꯅꯤꯄꯨꯔ ꯐꯥꯔꯃꯔꯒꯤ ꯃꯥꯏꯀꯩꯗꯒꯤ ꯑꯃꯗꯤ ꯑꯩꯈꯣꯏꯒꯤ ꯄ꯭ꯔꯖꯥꯒꯤꯁꯨ ꯌꯥꯝ ꯆꯥꯎꯊꯣꯛꯆꯅꯤꯡꯉꯥꯏ ꯑꯣꯏ꯫ ꯁꯔꯦꯡ ꯁꯨꯃꯥꯏꯅ ꯑꯇꯦꯛꯄꯒ ꯐꯪꯗꯅ ꯎꯟꯒꯤ ꯍꯤꯗꯥꯛ ꯆꯥꯏꯔꯒ ꯄꯨꯔꯛꯄ ꯈꯣꯠꯂꯛꯄ ꯍꯣꯡꯅ ꯐꯪꯉꯦ ꯍꯥꯏꯔꯒꯁꯨ ꯑꯇꯦꯛꯄꯗꯨꯗꯤ ꯃꯅꯤꯄꯨꯔ ꯃꯤꯌꯥꯝꯅ ꯆꯥꯕ ꯐꯪꯉꯦꯗ, ꯐ꯭ꯔꯦꯁ ꯑꯣꯏꯅ꯫ ꯁꯔꯦꯡꯒꯤꯗꯃꯛꯇꯗꯤ ꯍꯧꯖꯤꯛꯁꯤ ꯋꯥꯅꯤꯡꯉꯥꯏ ꯂꯩꯇꯦ ꯍꯥꯏꯇꯥꯔꯦ꯫ ꯃꯈꯥ ꯇꯥꯅ ꯑꯩꯈꯣꯏ ꯁꯔꯦꯡꯁꯦ ꯄꯨꯊꯣꯛꯄꯒꯤ ꯇꯦꯛꯅꯤꯛ ꯑꯅꯧ ꯑꯅꯧꯕ ꯑꯩꯈꯣꯏ ꯗꯤꯖꯥꯏꯟ ꯃꯌꯥꯝ ꯑꯃ ꯂꯩ꯫ ꯑꯗꯨ ꯃꯃꯥꯡ ꯆꯍꯤꯗꯒꯤꯁꯨ ꯍꯦꯟꯅ ꯁꯔꯦꯡ ꯃꯆꯥꯁꯤ ꯃꯔꯥꯡ ꯀꯥꯏꯅ ꯄꯨꯊꯣꯛꯄ ꯉꯝꯃꯦ꯫ ꯑꯩꯈꯣꯏꯅꯁꯨ ꯈꯨꯠ ꯊꯥꯔꯛꯏꯁꯦ, ꯍꯦꯟꯅꯁꯨ ꯑꯩꯈꯣꯏ ꯁꯔꯦꯡꯁꯤꯗ ꯄ꯭ꯔꯣꯐꯤꯠ ꯂꯩ ꯍꯧꯖꯤꯛꯀꯤ ꯃꯥꯔꯀꯦꯠꯁꯤꯗ꯫ ꯑꯗꯨꯒ ꯑꯁꯤꯕꯁꯤ ꯅꯠꯇꯕ ꯑꯍꯤꯡꯕ ꯐ꯭ꯔꯦꯁꯁꯦ, ꯑꯩꯈꯣꯏ ꯏꯃꯣꯏꯅꯨ ꯑꯣꯏꯔꯣ, ꯅꯤꯉꯣꯜ ꯆꯥꯛꯀꯧꯕ ꯑꯣꯏꯔꯣ, ꯑꯗꯒꯤ ꯗꯦꯕ ꯀꯔꯃ, ꯂꯨꯍꯣꯡ ꯈꯣꯡꯗꯣꯡꯕ, ꯑꯦꯅꯤ ꯀꯩꯅꯣ ꯑꯃꯗ ꯑꯩꯈꯣꯏꯒꯤ ꯀꯦꯠꯐꯤꯁ ꯑꯆꯧꯕ ꯍꯥꯏꯇꯥꯔꯦ, ꯁꯔꯦꯡꯁꯤ ꯑꯩꯈꯣꯏ ꯃꯤꯌꯥꯝꯅ ꯋꯥꯅꯤꯡꯉꯥꯏ ꯂꯩꯇ꯭ꯔꯦ꯫ ꯃꯔꯥꯡ ꯀꯥꯏꯅ ꯑꯗꯨꯝ ꯆꯍꯤꯁꯤꯗꯒꯤ ꯄ꯭ꯔꯗꯛꯁꯦ ꯍꯦꯟꯅ ꯄꯨꯊꯣꯛꯑꯅꯤ, ꯑꯗꯨꯒ ꯃꯃꯜꯁꯤꯁꯨ ꯍꯧꯖꯤꯛ ꯂꯩꯔꯤꯕ ꯃꯃꯜꯁꯤꯗꯒꯤꯁꯨ ꯌꯥꯝ ꯀꯥ ꯍꯦꯟꯅ ꯇꯥꯗ꯭ꯔꯒꯁꯨ ꯇꯥꯗꯤ ꯇꯥꯊꯔꯅꯤ ꯑꯊꯨꯕ ꯃꯇꯝꯗ꯫ ꯆꯥꯕꯗ ꯀꯥꯟꯅꯕ ꯑꯃꯗꯤ ꯃꯥꯔꯀꯦꯠ ꯄ꯭ꯔꯥꯏꯁꯅ ꯃꯔꯝ ꯑꯣꯏꯔꯒ ꯁꯔꯦꯡ ꯑꯁꯤ ꯌꯥꯝꯅ ꯗꯤꯃꯥꯟ ꯂꯩꯕ ꯉꯥ ꯃꯈꯜ ꯑꯃꯅꯤ꯫ ꯃꯇꯤꯛ ꯆꯥꯕ ꯇ꯭ꯔꯦꯅꯤꯡ ꯑꯃꯗꯤ ꯇꯦꯛꯅꯣꯂꯣꯖꯤ ꯐꯪꯍꯜꯂꯕꯗꯤ ꯏꯕꯣꯆꯧꯒꯨꯝꯕ ꯉꯥꯒꯤ ꯐꯥꯔꯃꯔ ꯃꯌꯥꯝ ꯑꯃ ꯑꯦꯀ꯭ꯋꯥꯀꯜꯆꯔ ꯑꯁꯤꯕꯨ ꯁꯁꯇꯦꯅꯦꯕꯜ ꯑꯦꯟꯇꯔꯄ꯭ꯔꯥꯏꯁ ꯑꯃ ꯑꯣꯏꯍꯟꯕ ꯉꯝꯒꯅꯤ, ꯂꯣꯏꯅꯅ ꯔꯨꯔꯦꯜ ꯑꯦꯝꯄ꯭ꯂꯣꯏꯃꯦꯟꯠ ꯄꯤꯗꯨꯅ ꯕꯤꯛꯁꯤꯠ ꯚꯥꯔꯠꯀꯤ ꯃꯥꯏꯀꯩꯔꯣꯝꯗ ꯈꯨꯃꯥꯡ ꯆꯥꯎꯁꯤꯟꯕꯁꯨ ꯉꯝꯒꯅꯤ꯫ ꯅ꯭ꯌꯨꯇ꯭ꯔꯤꯁꯟꯗꯒꯤ ꯍꯧꯔꯒ ꯏꯟꯀꯝ ꯖꯦꯅꯦꯔꯦꯁꯟ ꯐꯥꯎꯕ ꯃꯁꯤꯒꯤ ꯐꯥꯔꯝ ꯑꯁꯤꯅ ꯒ꯭ꯔꯥꯁꯔꯨꯠꯇꯒꯤ ꯍꯧꯔꯒ ꯏꯟꯗꯤꯌꯥꯒꯤ ꯇꯨꯡꯒꯤ ꯏꯀꯣꯅꯣꯃꯤ ꯁꯦꯝꯃꯛꯄꯗ ꯊꯧꯗꯥꯡ ꯂꯧꯔꯤ ꯍꯥꯏꯕꯗ ꯍꯥꯏꯃꯟꯕ ꯊꯣꯛꯂꯣꯏ꯫ ꯉꯥꯀꯥꯁꯤꯃꯗꯤ ꯃꯥꯏ ꯄꯥꯛꯑꯦ ꯈꯜꯂꯕꯅꯤꯅ ꯈꯤꯇꯪ ꯂꯥꯞꯊꯣꯛꯅ ꯂꯥꯏꯊꯣꯛꯅ ꯊꯝꯃꯦ꯫ ꯑꯗꯨꯒ ꯑꯩꯈꯣꯏ ꯎꯁꯣꯞ ꯃꯦꯂꯥꯒꯨꯝꯕ ꯇꯧꯔꯛꯄꯗ, ꯑꯩꯈꯣꯏꯒꯤ ꯏꯃꯣꯏꯅꯨ ꯇꯧꯔꯛꯄꯗ ꯁꯔꯦꯡ ꯂꯩꯕ ꯉꯝꯗꯕ, ꯑꯩꯈꯣꯏ ꯁꯤꯜꯚꯔ ꯄꯥꯝꯃꯛꯏ, ꯑꯗꯩ ꯒ꯭ꯔꯥꯁ ꯄꯥꯝꯃꯛꯏ, ꯑꯗꯨ ꯂꯩ꯫ ꯑꯗꯒꯤꯗꯤ ꯁꯤꯜꯚꯔ ꯊꯝꯃꯤ, ꯑꯗꯒꯤ ꯀꯃꯟ ꯊꯝꯃꯤ꯫ ꯑꯗꯩ ꯇꯨꯡꯍꯟꯕꯤꯁꯤꯕꯨꯗꯤ ꯍꯣꯏ ꯁꯔꯦꯡꯒꯤ ꯃꯆꯤꯟꯖꯥꯛ ꯑꯌꯥꯝꯕꯅ ꯄꯤꯖꯩ ꯍꯥꯏꯇꯥꯔꯦ꯫ ꯑꯇꯣꯞꯄ ꯑꯩꯈꯣꯏ ꯔꯧꯒꯨꯝꯕ ꯑꯗꯨꯝ ꯉꯥ ꯈꯔꯗꯤ ꯑꯗꯨꯝ ꯃꯤꯛꯁ ꯑꯣꯏꯅ ꯇꯧꯗꯕ ꯁꯨꯡꯌꯥ ꯌꯥꯗ꯭ꯔꯦ꯫ ꯃꯔꯨ ꯑꯣꯏꯅ ꯁꯔꯦꯡꯗꯅꯦꯕ ꯐꯣꯀꯁ ꯇꯧꯔꯤꯁꯦ꯫ ꯃꯁꯤꯒꯤ ꯁꯔꯦꯡꯒꯤ ꯐꯥꯔꯝ ꯑꯁꯤꯅ ꯇ꯭ꯔꯦꯗꯤꯁꯟ ꯑꯃꯗꯤ ꯇꯦꯛꯅꯣꯂꯣꯖꯤꯕꯨ ꯄꯨꯟꯁꯤꯟꯗꯨꯅ ꯔꯨꯔꯦꯜ ꯏꯟꯗꯤꯌꯥꯕꯨ ꯁꯨꯞꯅꯇꯒꯤ ꯁꯔꯚꯥꯏꯚ ꯇꯧꯍꯟꯕ ꯈꯛꯇ ꯅꯠꯇꯅ ꯃꯥꯡꯖꯤꯜ ꯊꯥꯍꯜꯂꯤ꯫ ꯂꯣꯏꯅꯅ ꯉꯁꯤꯒꯤ ꯄꯨꯈ꯭ꯔꯤ ꯃꯆꯥ ꯑꯁꯤꯅ ꯕꯤꯛꯁꯤꯠ ꯚꯥꯔꯠꯀꯤ ꯃꯥꯏꯀꯩꯗ ꯌꯥꯝꯅ ꯆꯥꯎꯕ ꯁ꯭ꯇꯦꯞ ꯑꯃꯁꯨ ꯑꯣꯏꯔꯤ꯫ ꯀꯦꯃꯦꯔꯥ ꯄꯥꯔꯁꯟ ꯄꯤ ꯕꯣꯒ ꯂꯣꯏꯅꯅ ꯄꯥꯎꯗꯝꯖꯔꯤꯕ ꯁꯥꯏꯈꯣꯝ ꯔꯨꯕꯦꯟ, ꯏꯝꯄꯦꯛ ꯅ꯭ꯌꯨꯁ, ꯏꯝꯐꯥꯜ꯫ ꯄꯥꯎ ꯑꯁꯤ CAUꯒꯤ PRMM ꯁꯦꯜꯅ ꯇꯧꯕ ꯑꯦꯋꯥꯔꯗ ꯏꯟ ꯁꯥꯏꯟꯇꯤꯐꯤꯛ ꯖꯔꯅꯦꯂꯤꯖꯝ ꯄ꯭ꯔꯣꯒ꯭ꯔꯥꯝꯒꯤ ꯃꯈꯥꯗ ꯇꯧꯖꯕꯅꯤ꯫ ꯑꯀꯨꯞꯄ ꯃꯔꯣꯜꯒꯤꯗꯃꯛ CAUꯒꯤ information and publicity officer doctor Indira ꯊꯧꯅꯥꯎꯖꯝꯗ ꯄꯥꯎ ꯐꯥꯎꯕꯤꯔꯛꯄ ꯌꯥꯒꯅꯤ꯫